22 October 2017 Wednesday. Lamnganba thabak ama chatlubani. Adubu mahak ising bottle amata leiruge khanduna dukan khar piktak tawba amada changlei. Aduga ising bottle ama leiduna thae. Aduga akoibaduda haifet leiduna yenglaba matung sorok wangmada ahal nupi ama chatpadu urei. Nungsaga sabaga ahaldo wana ui. Matawdo lamnganba sumlipambadagi magi gari tamna lae. Aduga satin ama lagthoktuna sorok lanthoknaba hotnaringai. Ahaldugi maningda chatlambi nupi macha ama hingatuna chatkhibatuda lamnganba pisum khajik sakchinnagi hotnaringai mamang hingatna chatpa hokraba nupi machado amuk maning handuna ahal aduda wari sakhi aduga mana pairamba satinduna ahal aduga maga punna tuminakhiduna khongthang tapthana chatminakhibadu ubada sukchilamba pisum handoknakhe nupi machado cholesterol setli masam sangi masa piktak chingtak tawi yam ka henadi ngauba oide mamai machaduda kadaidano khangdaba mafam amada nungsiba amadi yauri lamnganba sumyeng lambadagi nokfetnake kari minokno oirigaba kanana su khangkhide ukhide minok adugi marumda lamnganba masa mathantana khangjakhibani minok adugi maramdo nupi macha adugi saktam urubadagi lamnganba khudakta nupi adugi maming lefam khangninglakle Panthadana magi gari da kakhatuna nupi adugi maikei tamna lagi mami yoiduna laino to amada tongki nupido masaso inung nungai tabadawna tawkhe lamnganbana ukhibada mamai machado inghangang sinke khara thoraba matung otodo lerak mapa amada khamkhre nupido kumtharakpa yengi kumtharakte mapa amada mukhami adudasu kumtharakpa yengi adubu kumtharaktre asomno auto aduna khamba mafam khuding lamnganba auto manungda famlibi nupi machado kumtharakpra yengbani adubu kumtharaktre mathang leina hobana auto aduda nupi machado khapfam hore mamaido auto do khamkhre handak mukti nupi machado kumtharakre auto bara pithoklamlaga leiriba leirak asangbaduda changkhre lamnganba penjaba minok ado maithongda ifongfongna tahallai lamnganba machinda tamna sole yes sure dear haiduna gari mamai leithorakle aduga mayumda halakle mama leilani chengkhaptuna leirami ibungo nayambadubu paw phaunadabro ima tamodo lambida leire pakhatkanu hari phare jogot waram chaba thabak nateda mana tawriba thabakse ima adumaina so haiganu tamogi sinphamse aidi yamna thagalibani kana amadi punsina maruni khanduna sinphamse paibakine adubu tamona akiba amta leita thona fana sinphamsida changlibase ahide yam chawthokse isu tamoguna thona lina thodo khuding mukta mayoknabase pami mase tamogi pithok charapa magunni mi aman hekta sinphamsida changlaga tawbangam banati ema hoine adubune imadi nga heklita masakhangdaba misakna yumsida changlakpase imami hulsudene nangbo Nangki tamo bahang lakpadane hena imana waine ima adude khoina mu hydrobasu makhoini hena khangadabani mayamna ichamcham thabak kari soidana urabasu tamona lawriba paw myamse makhalina surabani adunadi to haliba phataba mising adugi mityeng chang bhaibase masana tadro makhoini yenglakadoise ateida nate tamogi yekne adubo mangondadi keshu tawbangam nakloi aduna tamogi thamoi suknaba hotnarapadane tamona yamruna khanjariba akhoidani tainaraktoise aduna matam pambada akhoi cheksna leigadabani macha tombagi wataruraga mapana chummi ichana haiba pumba adugani mama ichana thabak chathokringai nangna nungsati haiduna chinda tatana solabadine afabo irakadabado phattabo irakpasiye chindung inba haibado thokani adugi mahutane nachagi pukningbu mama amoina nangna thogatpi adudatane nachani hiknaba kayadagi maipakpagi phajing phiral paiba ngamgadawribanine lamnganba mapagi wahaida mamonokche matam kharasu hojinke nahan thengnakhibi cholesterol setpi nupi macha adugi mami oirakpa kuire adubu khara naksena nupi adugi mami oirubana wari amasu khangba ngamle madudi nupi macha adugi khangnajaba misak ama leiramle laptak sena jabana mathau oiruba mami oiruba lamlanbi mahaki nungsi jaba kana ama leiramlabada lamnganba khongfam hongkhre
ꯃꯃꯤꯠꯃꯛꯅ ꯎꯔꯕꯅꯤ ꯃꯤꯀꯨꯞ ꯃꯍꯥꯛꯁꯨ ꯑꯗꯨꯗꯒꯤ ꯃꯤꯒꯤ ꯃꯀꯥꯗ ꯌꯦꯠꯄ ꯄꯥꯝꯗꯕꯗꯒꯤ ꯃꯊꯃꯣꯏ ꯐꯥꯖꯤꯟꯖꯈꯤꯕꯅꯤ ꯈꯨꯗꯛꯇ ꯈꯪꯍꯧꯗꯦ ꯅꯣꯡꯂꯩ ꯅꯨꯡꯁꯤꯠ ꯂꯥꯛꯇꯨꯅ ꯌꯦꯡꯖꯔꯝꯕ ꯃꯥꯏꯀꯩ ꯅꯥꯊꯩꯗꯨꯅ ꯍꯨꯝꯗꯨꯅꯁꯨ ꯄꯨꯕꯤꯈ꯭ꯔꯦ ꯂꯝꯉꯥꯟꯕ ꯍꯧꯈ꯭ꯔꯕ ꯊꯧꯗꯣꯛ ꯑꯗꯨꯗ ꯇꯥꯎꯔꯨꯔꯦ ꯃꯥꯅ ꯒ꯭ꯌꯥꯟ ꯇꯥꯔꯛꯄꯗ ꯅꯣꯛꯐꯦꯠ ꯇꯧꯖꯩ ꯅꯨꯄꯤ ꯃꯆꯥꯗꯣ ꯑꯇꯩ ꯀꯅꯥꯁꯨ ꯅꯠꯇꯦ ꯌꯥꯏꯈꯣꯝꯕꯤꯅꯤ ꯃꯇꯝ ꯁꯥꯡꯅ ꯃꯥꯡꯂꯨꯔꯕ ꯃꯇꯨꯡꯗ ꯃꯥꯒ ꯍꯟꯗꯛꯇ ꯅꯧꯅ ꯑꯃꯨꯛ ꯊꯦꯡꯅꯍꯜꯂꯛꯂꯤ ꯃꯃꯥꯡꯗ ꯊꯦꯡꯅꯈꯤꯕꯗꯗꯤ ꯃꯥꯒꯤ ꯃꯃꯤ ꯐꯪꯍꯟꯗ ꯇꯨꯃꯤꯟꯅ ꯂꯩꯁꯤꯟꯖꯈꯤꯕꯅꯤ ꯑꯗꯨꯕꯨ ꯍꯟꯗꯛꯇꯤ ꯏꯐꯣꯡ ꯐꯣꯡꯅꯁꯨ ꯃꯥꯌꯣꯛꯅꯍꯟꯈ꯭ꯔꯦ ꯃꯄꯨ ꯃꯥꯒꯤ ꯊꯧꯏꯟꯁꯤꯟꯅ ꯈꯨꯡꯒꯪ ꯂꯩꯔꯥꯡ ꯅꯤꯡꯊꯤꯕꯤ ꯊꯃꯣꯏꯒꯤ ꯆꯦꯛꯂꯥ ꯅꯨꯡꯁꯤꯕꯤ ꯋꯥꯈꯜꯒꯤ ꯀꯜꯄꯅꯥ ꯈꯨꯗꯤꯡꯗ ꯅꯪꯗꯒꯤ ꯃꯃꯤ ꯇꯥꯔꯕꯗ ꯊꯃꯣꯏ ꯏꯊꯛ ꯍꯧꯔꯛꯄ ꯄꯨꯛꯅꯤꯡ ꯂꯥꯡꯀꯣꯏꯆꯜꯂꯛꯄ ꯄꯥꯈꯪ ꯄꯨꯛꯅꯤꯡꯅ ꯂꯥꯡꯇꯛꯅꯕ ꯅꯨꯡꯁꯤ ꯆꯦꯛꯂꯥ ꯅꯪꯒꯤ ꯊꯃꯣꯏꯒꯤ ꯆꯦꯛꯂꯥ ꯅꯍꯥꯛꯀꯤꯅꯤ ꯅꯍꯥꯛꯇꯒꯤ ꯃꯔꯝꯅꯅꯤ ꯈꯨꯡꯒꯪ ꯑꯗꯨꯒꯤ ꯆꯤꯗꯥꯏꯗ ꯂꯩꯕ ꯄꯨꯈ꯭ꯔꯤ ꯃꯆꯥ ꯑꯗꯨꯒꯤ ꯅꯥꯀꯟꯗ ꯅꯨꯄꯤ ꯃꯆꯥꯗꯨ ꯐꯝꯗꯨꯅ ꯃꯪꯗꯨꯅ ꯂꯩꯕꯗꯨ ꯂꯥꯞꯇꯛ ꯂꯦꯞꯂꯤꯕ ꯖꯤꯇꯦꯁꯅ ꯎꯏ ꯃꯨꯟꯅ ꯌꯦꯡꯁꯤꯜꯂꯨꯕꯗ ꯈꯪꯕ ꯉꯝꯂꯛꯏ ꯅꯨꯄꯤ ꯃꯆꯥꯗꯨ ꯀꯞꯄꯤ ꯍꯥꯏꯕ ꯑꯁꯨꯝ ꯌꯦꯡꯗꯨꯅ ꯂꯩꯕ ꯉꯝꯂꯛꯇ꯭ꯔ ꯃꯥꯜꯂꯦ ꯅꯨꯄꯤ ꯃꯆꯥꯗꯨꯒꯤ ꯃꯅꯥꯛꯇ ꯆꯪꯁꯤꯜꯂꯛꯇꯨꯅ ꯖꯤꯇꯦꯁꯁꯨ ꯅꯥꯀꯜꯗꯨꯗ ꯐꯝꯊꯔꯛꯂꯦ ꯀꯅꯥꯒꯨꯝꯕ ꯃꯁꯛ ꯃꯁꯥ ꯈꯪꯗꯕ ꯑꯃꯅ ꯃꯥꯒꯤ ꯃꯅꯥꯛꯇ ꯐꯝꯖꯤꯜꯂꯛꯄꯗꯨꯗꯗꯤ ꯅꯨꯄꯤ ꯃꯆꯥꯗꯣ ꯏꯪꯉꯛꯉꯛꯅ ꯌꯦꯡꯂꯛꯏ ꯃꯃꯥꯏ ꯂꯩꯊꯣꯛꯇꯨꯅ ꯃꯥꯕꯨ ꯌꯦꯡꯂꯛꯄꯗꯗꯤ ꯎꯔꯦ ꯈꯪꯂꯛꯏ ꯍꯧꯖꯤꯛꯇꯗ ꯅꯨꯄꯤ ꯃꯆꯥꯗꯣ ꯐꯅ ꯀꯨꯏꯅ ꯀꯞꯂꯝꯂꯅꯤ ꯍꯥꯏꯕ ꯃꯃꯥꯏ ꯃꯃꯤꯠ ꯃꯅꯥꯇꯣꯟ ꯏꯉꯥꯡ ꯉꯥꯡꯅ ꯂꯩꯔꯝꯃꯤ ꯍꯦꯟꯅ ꯑꯗꯨꯝ ꯅꯨꯡꯁꯤꯕ ꯐꯥꯎꯔꯦ ꯃꯥꯏꯊꯣꯡꯗ ꯎꯔꯨꯕꯗ ꯖꯤꯇꯦꯁ ꯇꯞꯅ ꯅꯣꯛꯃꯤ ꯅꯣꯛꯃꯤꯒ ꯇꯧꯔꯒ ꯍꯥꯏꯔꯦ ꯀꯩꯗꯧꯔꯒꯦ ꯀꯞꯄꯗꯤ ꯅꯨꯄꯤ ꯃꯆꯥꯗꯨꯅ ꯅꯪ ꯀꯅꯥꯅꯣ ꯑꯩꯃ ꯍꯪꯉꯤꯁꯤꯗꯤ ꯈꯨꯝꯗꯦ ꯅꯪ ꯑꯩꯅ ꯍꯥꯟꯅ ꯎꯈ꯭ꯔꯒꯨꯝ ꯇꯧꯔꯦ ꯏꯍꯦ ꯀꯩꯒꯤ ꯀꯞꯄꯤꯅꯣꯗꯤ ꯈꯨꯝꯗꯦꯅꯦ ꯃꯁꯦ ꯅꯨꯄꯤ ꯃꯆꯥꯗꯣ ꯃꯃꯥꯏ ꯂꯨꯞꯊꯗꯨꯅ ꯀꯩꯁꯨ ꯇꯧꯗꯦ ꯃꯇꯧꯗꯣ ꯅꯨꯡꯁꯤꯔꯨꯔ ꯃꯥꯜꯂꯦ ꯖꯤꯇꯦꯁ ꯅꯣꯛꯐꯦꯠ ꯇꯧꯔꯛꯏ ꯀꯩꯁꯨ ꯇꯧꯗ꯭ꯔꯁꯨ ꯀꯞꯅꯕ꯭ꯔꯣ ꯍꯥꯏꯁꯦ ꯑꯗꯨꯗꯤ ꯄꯨꯛꯅꯧ ꯅꯧꯔꯦ ꯃꯌꯥꯝꯒ ꯃꯥꯟꯅꯗ꯭ꯔꯦ ꯅꯪ ꯁꯨꯝ ꯀꯞꯅꯤꯡꯕꯒꯤ ꯀꯞꯄꯅꯤ ꯀꯞꯄꯒꯤ ꯃꯔꯝꯁꯨ ꯍꯥꯏꯗ꯭ꯔꯕꯅꯤꯅ ꯀꯩꯗꯤ ꯎꯄꯥꯏ ꯂꯩ ꯑꯗꯣ ꯀꯨꯏꯅ ꯀꯞꯀꯅꯨ ꯅꯪꯅ ꯉꯁꯥꯏꯗꯒꯤ ꯀꯞꯄꯗꯣ ꯑꯩ ꯅꯨꯡꯉꯥꯏꯇꯦ ꯑꯗꯨꯒ ꯃꯤꯅ ꯎꯔꯁꯨ ꯂꯩꯁꯥꯕꯤ ꯃꯆꯥꯅ ꯂꯝꯍꯥꯡꯁꯤꯗ ꯀꯞꯄꯝꯃꯗꯤꯅꯦ ꯃꯤꯅ ꯂꯥꯟꯅ ꯂꯧꯅꯈꯤꯅꯤ ꯈꯪꯕ꯭ꯔꯥ ꯑꯩꯅ ꯍꯥꯏꯁꯦ ꯍꯣꯏ ꯍꯥꯏꯗꯨꯅ ꯑꯄꯨꯝꯕ ꯃꯃꯥꯏꯗꯣ ꯅꯥꯟꯊꯣꯛꯆꯩ ꯒꯨꯗ ꯑꯗꯣ ꯅꯪ ꯃꯤꯡꯗꯣ ꯀꯩ ꯍꯥꯏꯕꯅꯣ ꯑꯩꯕꯨ ꯀꯥꯎꯔꯤꯅꯦ ꯅꯨꯄꯤꯗꯨꯅ ꯅꯪ ꯑꯩ ꯍꯥꯟꯅ ꯈꯪꯕ꯭ꯔꯥ ꯈꯪꯉꯤꯅ ꯅꯪꯕꯨ ꯀꯩꯒꯤ ꯈꯪꯗꯅꯦ ꯑꯗꯣ ꯑꯩꯗꯤ ꯅꯪ ꯈꯪꯗꯦ ꯅꯪꯅ ꯌꯥꯎꯕ ꯆꯦꯛ ꯁꯨꯐꯝꯗꯣ ꯑꯗꯨꯒꯤ ꯃꯄꯨ ꯌꯥꯡꯕꯗꯣ ꯈꯪꯕ꯭ꯔꯥ ꯍꯥ ꯍꯅꯨꯕ ꯌꯥꯡꯕꯗꯣ ꯏꯁ ꯍꯅꯨꯕ ꯀꯥꯏꯅ ꯑꯗꯨ ꯍꯅꯨꯕ ꯅꯠꯇ꯭ꯔꯗꯤ ꯄꯥꯈꯪ ꯃꯆꯥꯔꯣ ꯅꯠꯇꯦ ꯑꯗꯨꯕꯨꯗꯤ ꯑꯗꯨꯅꯦ ꯑꯗꯨꯗꯤ ꯅꯪꯁꯨ ꯆꯦꯛꯀꯣꯟꯗꯨꯒꯤ ꯃꯄꯨꯔꯥ ꯖꯤꯇꯦꯁ ꯍꯟꯗꯛꯇꯤ ꯃꯈꯣꯜ ꯊꯣꯛꯅ ꯈꯨꯝꯂꯛꯇ꯭ꯔꯦ ꯃꯇꯧꯅꯗꯤ ꯍꯣꯏ ꯍꯥꯏꯔꯤ ꯅꯨꯄꯤ ꯃꯆꯥꯗꯨ ꯍꯧꯒꯠꯂꯛꯂꯦ ꯑꯗꯣ ꯅꯪꯒꯤ ꯃꯤꯡ ꯍꯥꯏꯔꯝꯃꯨꯗꯅ ꯅꯨꯄꯤ ꯃꯆꯥꯗꯨꯅ ꯁꯣꯟꯊꯥꯡꯅꯅ ꯈꯨꯝꯂꯛꯏ ꯂꯥꯏꯖꯥ ꯂꯥꯏꯖꯥ ꯍꯣꯏ ꯑꯗꯨ ꯀꯀꯥ ꯑꯩ ꯑꯃꯨꯛ ꯆꯠꯂꯨꯈꯤꯒꯦ ꯕꯥꯏ ꯍꯥꯏꯔꯝꯗꯨꯅ ꯆꯦꯟꯈ꯭ꯔꯦ ꯖꯤꯇꯦꯁ ꯂꯥꯏꯖꯥꯅ ꯑꯔꯣꯏꯕꯗ ꯀꯀꯥ ꯍꯥꯏꯅ ꯀꯧꯔꯝꯕꯗꯨꯗ ꯃꯁꯥꯗꯨꯏꯈꯪ ꯈꯪꯖꯩ ꯑꯁ ꯀꯩꯅꯣꯝꯅꯤꯅꯦ ꯁꯤꯗꯤ ꯑꯩꯕꯨ ꯀꯩꯅꯣ ꯍꯥꯏꯁꯤꯕꯣ ꯑꯩꯁꯤꯕꯨ ꯀꯀꯥ ꯃꯤꯡꯊꯣꯜ ꯐꯪꯉꯕ ꯍꯥꯏꯗꯨꯅ ꯃꯣꯕꯥꯏꯜ ꯂꯧꯊꯣꯛꯇꯨꯅ ꯏꯃꯝꯃꯝꯕ ꯃꯣꯕꯥꯏꯜ ꯁ꯭ꯀ꯭ꯔꯤꯟ ꯑꯗꯨꯗ ꯌꯦꯡꯖꯩ ꯃꯁꯥꯅ ꯃꯁꯥꯒꯤ ꯃꯁꯛꯄꯨ ꯑꯗꯨꯒ ꯁꯣꯟꯖꯩ ꯍꯦꯔꯥ ꯃꯤ ꯄꯥꯈꯪ ꯌꯪ ꯂꯥꯎꯔꯦ ꯀꯩꯅꯣ ꯑꯦꯔꯥꯅꯤꯗ ꯍꯣꯏꯗ ꯑꯗꯨꯕꯨꯗꯤ ꯑꯩꯅꯕꯨꯗꯤ ꯆꯍꯤ ꯐꯅꯌꯥꯝ ꯍꯜꯂꯤ ꯀꯧꯖꯁꯅꯨꯗ ꯍꯌꯦꯡꯋꯥꯏ ꯏꯅꯥꯛꯇ ꯂꯩꯔꯀꯥꯟꯗ ꯊꯃꯣꯏ ꯌꯥꯏ ꯀꯧꯍꯜꯂ ꯂꯣꯏꯔꯦ ꯀꯩꯅꯣ ꯀꯥꯅꯨꯡ ꯑꯗꯨꯗ ꯑꯉꯥꯎꯕꯤꯒꯤ ꯁꯛꯂꯣꯟ ꯄꯨꯔꯤꯕꯤ ꯊꯥꯁꯅ ꯉꯁꯤꯁꯨ ꯃꯈꯨꯠ ꯑꯅꯤ ꯆꯪꯅ ꯃꯁꯝꯗꯨ ꯆꯦꯠꯅ ꯄꯥꯏꯁꯤꯟꯗꯨꯅ ꯈꯪꯂꯥꯎ ꯂꯥꯎꯔꯛꯏ ꯂꯝꯉꯥꯟꯕ ꯆꯦꯟꯁꯤꯜꯂꯛꯇꯨꯅ ꯃꯇꯦꯡꯕꯨ ꯐꯥꯖꯤꯟꯖꯩ ꯊꯥꯁꯅ ꯃꯃꯤꯠꯇꯒꯤ ꯃꯄꯤ ꯇꯥꯔꯦ ꯃꯁꯥ ꯄꯨꯝꯕ ꯑꯀꯤꯕꯅ ꯊꯨꯝꯂꯦ ꯆꯣꯔꯜ ꯄꯥꯔꯣꯜ ꯉꯥꯡꯂꯤ ꯊꯥꯁꯅꯥꯗꯣ ꯊꯥꯃꯣꯆꯧ ꯅꯪ ꯆꯠꯈꯤꯅꯨ ꯑꯩ ꯀꯤꯌꯦ ꯊꯧꯔꯤꯅ ꯄꯨꯜꯂꯦ ꯃꯤ ꯄꯨꯜꯂꯦ ꯍꯥꯠꯇꯣꯔꯦ ꯊꯥꯡꯅꯦ ꯊꯥꯃꯣꯆꯧ ꯊꯥꯡ ꯑꯩ ꯀꯤꯌꯦ ꯑꯩ ꯋꯥ ꯉꯥꯡꯉꯣꯏ ꯑꯩꯕꯨ ꯀꯩꯁꯨ ꯇꯧꯕꯤꯒꯅꯨ ꯑꯩꯒꯤ ꯏꯆꯥꯕꯨ ꯍꯥꯠꯄꯤꯒꯅꯨ ꯑꯩꯕꯨ ꯊꯥꯗꯣꯛꯑꯣ ꯑꯔꯣꯏꯕ
ꯑꯔꯣꯏꯕꯗ ꯈꯪꯂꯥꯎ ꯂꯥꯎꯔꯛꯄꯅꯤ ꯐꯅ ꯀꯨꯏꯅ ꯆꯪꯉꯦ ꯊꯥꯁꯅꯥꯕꯨ ꯑꯗꯨꯝꯅ ꯊꯦꯝꯖꯤꯟꯕꯤꯕꯗꯣ ꯉꯥꯏꯍꯥꯛ ꯂꯩꯔꯒ ꯐꯔꯛꯄꯗꯒꯤ ꯑꯃꯨꯛ ꯏꯔꯦꯟꯖꯅ ꯊꯅꯝꯂꯒ ꯊꯣꯛꯂꯛꯂꯦ ꯄ꯭ꯔꯂꯤꯟ ꯃꯈꯣꯏ ꯑꯅꯤꯅ ꯍꯦꯛ ꯍꯦꯛ ꯎꯅꯕ ꯌꯨꯝ ꯑꯗꯨꯗꯅꯤ ꯃꯍꯥꯛꯅ ꯊꯥꯁꯅꯥꯕꯨ ꯊꯝꯂꯤꯕꯗꯣ ꯐꯣꯟ ꯄꯨꯊꯣꯛꯇꯨꯅ ꯌꯦꯡꯉꯦ ꯉꯥꯏꯍꯥꯛ ꯑꯗꯨꯒ ꯋꯥꯆꯞ ꯆꯪꯗꯨꯅ ꯌꯥꯏꯈꯣꯝꯕꯤꯒꯤ ꯆꯦꯠꯇ ꯆꯪꯉꯦ ꯑꯣꯟꯂꯥꯏꯟ ꯂꯩꯕ ꯎꯗꯦ ꯑꯗꯨꯗꯒꯤ ꯑꯃꯨꯛ ꯀꯣꯜꯗ ꯆꯪꯉꯦ ꯀꯣꯜ ꯇꯧꯒꯦ ꯈꯟꯕꯅꯦ ꯑꯗꯨꯕꯨ ꯇꯧꯕꯗꯤ ꯉꯝꯗꯦ ꯅꯍꯥꯟꯒꯤ ꯊꯧꯗꯣꯛꯇꯣ ꯑꯃꯨꯛ ꯅꯤꯡꯁꯤꯡꯂꯛꯏ ꯂꯝꯉꯥꯟꯕ ꯁꯣꯐꯥꯗ ꯍꯤꯞꯇꯨꯅ ꯃꯣꯕꯥꯏꯜ ꯄꯨꯊꯣꯛꯇꯨꯅ ꯌꯥꯏꯈꯣꯝꯕꯤꯗ ꯀꯣꯜ ꯇꯧꯔꯛꯏ ꯌꯥꯏꯈꯣꯝꯕꯤꯁꯨ ꯄꯥꯏꯈꯠꯂꯛꯏ ꯂꯝꯉꯥꯟꯕꯅ ꯇꯥꯕ꯭ꯔꯣ ꯌꯥꯏꯈꯣꯝꯕꯤ ꯈꯨꯝꯗꯦ ꯇꯥꯕ꯭ꯔꯣ ꯀꯩꯅꯣ ꯍꯥꯏꯗꯧꯗꯣ ꯁꯠ ꯍꯥꯏꯔꯣ ꯑꯗꯨꯒ ꯊꯝꯃꯣ ꯑꯩ ꯅꯪꯒꯤ ꯅꯈꯣꯜ ꯇꯥꯅꯤꯡꯗꯦ ꯂꯝꯉꯥꯟꯕ ꯅꯣꯛꯇꯨꯅ ꯇꯥꯅꯤꯡꯗ꯭ꯔꯁꯨ ꯎꯄꯥꯏ ꯂꯩꯇꯦ ꯇꯥꯗꯕꯗꯤ ꯌꯥꯝꯃꯛ ꯌꯥꯔꯣꯏ ꯑꯗꯨꯅ ꯇꯥꯔꯣ ꯍꯥꯏꯒꯗꯧꯗꯣ ꯍꯥꯏꯔꯛꯑꯣ ꯁꯠ ꯅꯨꯡꯁꯤꯌꯦ ꯂꯝꯉꯥꯟꯕ ꯅꯣꯛꯏ ꯌꯥꯏꯈꯣꯝꯕꯤꯅ ꯅꯪꯒꯤ ꯋꯥꯊꯤ ꯋꯥꯆꯣꯏꯗꯣ ꯇꯥꯒꯦ ꯍꯥꯏꯕꯒꯤ ꯅꯠꯇꯦ ꯑꯩꯅ ꯐꯣꯟ ꯄꯥꯏꯔꯛꯏꯁꯦ ꯑꯗꯨꯗꯤ ꯀꯩꯒꯤ ꯄꯥꯏꯔꯛꯏꯕ ꯌꯥꯏꯈꯣꯝꯕꯤ ꯈꯨꯝꯂꯛꯇ꯭ꯔꯦ ꯂꯝꯉꯥꯟꯕ ꯑꯃꯨꯛꯁꯨ ꯀꯩꯒꯤ ꯄꯥꯏꯔꯛꯏꯅꯣꯕ ꯅꯪꯅ ꯕ꯭ꯂꯦꯛꯃꯦꯜ ꯇꯧꯔꯤ ꯅꯠꯇ꯭ꯔꯣ ꯑꯗꯨ ꯈꯪꯉꯤꯗꯣ ꯐꯩ ꯀꯩꯒꯨꯝꯕ ꯅꯪꯅ ꯀꯣꯜ ꯄꯥꯏꯔꯛꯇ꯭ꯔꯕ ꯑꯩꯕꯨ ꯃꯤꯔꯥꯏꯔꯕ ꯐꯣꯇꯣꯁꯦ ꯚꯥꯏꯔꯦꯜ ꯑꯣꯏꯍꯟꯅꯤ ꯐꯣꯇꯣ ꯚꯥꯏꯔꯦꯜ ꯑꯣꯏꯕ ꯀꯥꯏꯁꯦ ꯑꯩꯈꯣꯏ ꯃꯅꯤꯄꯨꯔꯗꯗꯤ ꯀꯩꯁꯨ ꯂꯩꯕ ꯅꯠꯇꯦ ꯅꯪꯁꯨ ꯈꯪꯉꯤꯗꯨꯅꯤ ꯀꯦꯞꯁꯟꯗꯨ ꯈꯛꯇ ꯈꯔ ꯐꯖꯍꯟꯈ꯭ꯔ ꯂꯣꯏꯔꯦ ꯅꯠꯇ꯭ꯔꯅꯦ ꯃꯑꯣꯡ ꯃꯥꯜꯍꯟꯕꯤꯗꯣ ꯌꯥꯏꯈꯣꯝꯕꯤ ꯁꯥꯎꯅꯤꯡꯕꯗ ꯂꯣꯏꯔꯦ ꯑꯗꯨꯅ ꯍꯥꯏꯔꯛꯏ ꯅꯪ ꯊꯣꯛꯄ ꯇꯧꯔꯨꯔꯣ ꯆꯠꯂꯣ ꯐꯣꯇꯣꯗꯣ ꯊꯥꯒꯠꯀꯦꯔꯥ ꯊꯥꯒꯠꯂꯨꯔꯣ ꯅꯪꯒꯤ ꯀꯨꯁꯤ ꯇꯧꯔꯣ ꯅꯪꯒꯤ ꯇꯧꯅꯤꯡꯕꯗꯣ ꯑꯗꯨꯝ ꯇꯧꯔꯨꯔꯣ ꯍꯥꯏꯔꯝꯗꯨꯅ ꯐꯣꯟ ꯀꯛꯊꯠꯈꯦ ꯂꯝꯉꯥꯟꯕ ꯅꯣꯛꯏ ꯑꯅꯝ ꯈꯨꯀꯟꯗꯤ ꯆꯞ ꯍꯦꯛ ꯆꯥꯏ ꯑꯩꯅ ꯄꯥꯝꯕꯗ ꯍꯦꯛ ꯊꯣꯛꯑꯦ ꯁꯣꯝꯗ ꯌꯥꯏꯈꯣꯝꯕꯤꯁꯨ ꯃꯆꯤꯟꯗ ꯃꯨꯔꯨꯝ ꯃꯨꯔꯨꯝ ꯁꯣꯜꯂꯤ ꯀꯩ ꯀꯥꯟꯗꯕꯗ ꯉꯝꯁꯨ ꯉꯝꯂꯣꯏ ꯃꯁꯛꯇꯨꯒ ꯃꯊꯣꯡꯁꯨ ꯀꯌꯥ ꯆꯥꯔꯝꯃꯣꯏꯌꯦ ꯈꯪꯉꯤ ꯑꯍꯥꯟꯕꯗꯗꯤ ꯌꯥꯝ ꯖꯦꯟꯇꯜ ꯑꯣꯏꯕꯒ ꯁꯥꯏ ꯑꯗꯨꯒꯗꯤ ꯃꯍꯥꯄ꯭ꯔꯚꯨ ꯅꯨꯡꯂꯦꯟ ꯍꯥꯏꯕ ꯍꯨꯏꯒꯤ ꯈꯣꯡꯁꯥ ꯃꯥꯟꯕꯗꯨꯒ ꯆꯞ ꯃꯥꯟꯅꯩ ꯈꯦꯠꯅꯕ ꯂꯩꯇꯦ ꯇꯣꯔꯆ ꯂꯥꯏꯠ ꯃꯃꯤꯠ ꯍꯦꯛ ꯃꯥꯜꯂꯗꯅ ꯇꯟꯖꯥꯗꯨꯗ ꯃꯦꯁꯦꯖ ꯂꯥꯛꯄꯒꯤ ꯅꯣꯇꯤꯐꯤꯀꯦꯁꯟ ꯂꯥꯛꯄꯗꯨꯗ ꯐꯣꯟꯗꯨ ꯌꯦꯡꯉꯤ ꯑꯗꯨꯕꯨ ꯌꯥꯏꯈꯣꯝꯕꯤ ꯃꯃꯤꯠ ꯑꯅꯤꯗꯨ ꯆꯨꯝꯊꯣꯛꯇꯦꯗ ꯈꯥꯛꯄ ꯃꯈꯩ ꯂꯥꯎꯊꯣꯔꯛꯏ ꯂꯝꯉꯥꯟꯕꯅ ꯁ꯭ꯀ꯭ꯔꯤꯟꯁꯣꯠ ꯑꯃꯈꯛ ꯊꯥꯔꯛꯄꯅꯤ ꯌꯦꯡꯂꯨꯕꯗ ꯃꯕꯥꯅꯤꯒꯤ ꯐꯣꯇꯣꯗꯨ IGꯗ ꯊꯥꯒꯠꯂꯝꯗꯥꯏꯒꯤ ꯑꯣꯏꯔꯝꯃꯤ ꯀꯦꯞꯁꯟ ꯃꯄꯥꯗꯨꯗ ꯔꯦꯗ ꯃꯆꯨꯅ ꯔꯥꯎꯟ ꯀꯣꯏꯁꯤꯜꯂꯒ ꯊꯥꯔꯛꯄꯅꯤ ꯀꯦꯞꯁꯟꯗ ꯑꯁꯨꯝꯅ ꯍꯥꯏꯔꯝꯃꯤ A moment worth 1,000 heartbeats ꯈꯪꯗꯕ ꯃꯤꯅꯗꯤ ꯍꯦꯛ ꯌꯦꯡꯕꯗ ꯀꯔꯤꯅꯣ ꯈꯟꯒꯗꯕ ꯀꯦꯞꯁꯟꯅꯤ ꯐꯣꯇꯣꯗꯨꯒ ꯄꯥꯔꯒ ꯌꯦꯡꯕꯗ ꯁ꯭ꯀ꯭ꯔꯤꯟꯁꯣꯠ ꯑꯗꯨꯒ ꯃꯈꯥꯗ ꯂꯝꯉꯥꯟꯕꯒꯤ ꯃꯦꯁꯦꯖ ꯑꯃꯁꯨ ꯄꯥꯏꯁꯤꯜꯂꯦ ꯀꯦꯞꯁꯟꯁꯦ ꯌꯥꯝ ꯊꯤ ꯔꯣꯃꯥꯟꯇꯤꯛ ꯑꯣꯏꯗ꯭ꯔꯣ ꯅꯨꯄꯤ ꯌꯥꯏꯈꯣꯝꯕꯤ ꯁꯥꯎꯅꯤꯡꯕꯗ ꯂꯣꯏꯈ꯭ꯔꯦ ꯑꯗꯨꯕꯨ ꯃꯤꯀꯨꯞ ꯑꯗꯨꯗ ꯄꯟꯊꯗ ꯂꯝꯉꯥꯟꯕꯗ ꯀꯣꯜ ꯇꯧꯏ ꯑꯗꯨꯕꯨ ꯄꯥꯏꯈꯠꯂꯛꯈꯤꯗ꯭ꯔꯦ ꯃꯦꯁꯦꯖ ꯑꯣꯏꯅ ꯊꯥꯈꯤ ꯑꯣꯏ ꯀꯩꯅꯣ ꯇꯧꯔꯤꯁꯦ ꯑꯩꯁꯤꯕꯨ ꯀꯩꯅꯤ ꯍꯥꯏꯅ ꯈꯟꯒꯦ ꯐꯣꯇꯣꯗꯣ ꯌꯥꯝ ꯊꯨꯅ ꯀꯛꯊꯠꯂꯨ ꯅꯪ ꯇꯨꯃꯤꯟꯅ ꯂꯩꯕꯅꯒ ꯀꯥꯟꯅꯔꯣꯏ ꯍꯥꯏ ꯃꯤꯅꯥꯏ ꯃꯤꯅ ꯃꯦꯁꯦꯖ ꯊꯥꯔꯛꯏꯁꯦ ꯌꯦꯡꯗꯦꯅꯦ ꯑꯩꯗꯤ ꯍꯥꯏꯁꯤꯅꯤ ꯀꯩꯒꯨꯝꯕ ꯅꯪꯅ ꯐꯣꯇꯣꯗꯣ ꯊꯥꯒꯠꯂꯛꯑꯕ ꯅꯪ ꯑꯩꯅ ꯀꯩꯗꯧꯒꯦ ꯌꯦꯡꯉꯨꯅ ꯌꯥꯏꯈꯣꯝꯕꯤꯅ ꯐꯅ ꯌꯥꯝꯅ ꯃꯦꯁꯦꯖ ꯊꯥꯖꯔꯕꯁꯨ ꯃꯦꯁꯦꯖ ꯁꯤꯟ ꯇꯧꯈꯤꯗ꯭ꯔꯦ ꯀꯣꯜ ꯇꯧꯕꯗ ꯆꯠꯈꯤꯗ꯭ꯔꯦ ꯑꯃꯨꯛꯁꯨ ꯃꯦꯁꯦꯖ ꯊꯥꯖꯤꯜꯂꯤ ꯑꯣꯏ ꯁꯥꯊꯤꯕ ꯁꯥꯕ ꯀꯣꯜ ꯀꯛ ꯑꯣꯐ ꯊꯝꯃꯤꯅꯦꯕ ꯐꯣꯇꯣꯗꯨ ꯌꯥꯝ ꯊꯨꯅ ꯀꯛꯑꯣ ꯍꯟꯗꯛꯃꯛꯇꯤ ꯃꯦꯁꯦꯖ ꯗꯦꯂꯤꯚꯔ ꯇꯧꯈꯤꯗ꯭ꯔꯦ ꯌꯥꯏꯈꯣꯝꯕꯤ ꯏꯁꯥꯎ ꯁꯥꯎꯅꯤꯡꯅ ꯂꯩꯍꯧꯔꯦ ꯂꯝꯉꯥꯟꯕ ꯌꯥꯏꯈꯣꯝꯕꯤꯒ ꯋꯥꯔꯤ ꯁꯥꯟꯅꯔꯝꯕꯗꯒꯤ ꯖꯣꯁꯅ ꯐꯣꯟ ꯇꯧꯔꯛꯏ ꯈꯨꯗꯛꯇ ꯑꯗꯨꯝ ꯄꯥꯏꯈꯠꯂꯦ ꯖꯣꯁꯅ ꯍꯜꯂꯣ ꯇꯥꯕ꯭ꯔꯣ ꯍꯜꯂꯣ ꯌꯥꯔꯦ ꯑꯣꯚꯔ ꯆꯠꯂꯅꯨ ꯍꯥꯏꯗꯧꯗꯣ ꯁꯠ ꯍꯥꯏꯔꯣ ꯏꯕꯨꯡꯉꯣ ꯅꯪ ꯑꯃꯀꯣ ꯂꯣꯏꯁꯤꯜꯂꯣ ꯊꯕꯛ ꯂꯩ ꯑꯗꯨꯒ ꯑꯁꯣꯝꯒꯤ ꯌꯨꯝꯗꯁꯨ ꯆꯠꯂꯨꯁꯦ ꯑꯁꯣꯝꯒꯤ ꯌꯨꯝ ꯍꯥꯏꯔꯤꯕꯁꯤ ꯊꯥꯁꯅꯥꯕꯨ ꯊꯝꯕ ꯌꯨꯝ ꯑꯗꯨꯗꯅꯤ ꯂꯝꯉꯥꯟꯕꯁꯨ ꯋꯥ ꯃꯈꯥ ꯇꯥꯗ꯭ꯔꯦ ꯍꯣꯏ ꯍꯥꯏꯗꯨꯅ ꯑꯗꯨꯝ ꯂꯩꯔꯝꯕ ꯐꯤꯕꯝꯗ ꯊꯣꯛꯂꯛꯂꯦ ꯃꯐꯝꯗꯨ ꯌꯧꯔꯕꯗ ꯃꯈꯣꯏ ꯄꯨꯟꯅ ꯊꯦꯡꯅꯔꯦ ꯄ꯭ꯂꯂꯤꯟꯗꯤ ꯑꯅꯧꯕ ꯑꯣꯏꯅ ꯄꯨꯟꯕꯅꯤ ꯑꯗꯨꯅ ꯂꯝꯉꯥꯟꯕꯅ ꯇꯧꯗꯨꯅ ꯃꯈꯣꯏ ꯃꯁꯦꯟ ꯃꯁꯛ ꯇꯥꯛꯅꯩ ꯑꯗꯨꯒ ꯃꯈꯣꯏꯒꯤ ꯋꯥꯔꯤꯗ ꯑꯃꯨꯛ ꯃꯈꯥ ꯆꯠꯊꯕ ꯍꯧꯏ ꯄ꯭ꯔꯂꯤꯟꯅ ꯆꯤꯡꯈꯩꯁꯦ ꯄꯩꯁꯥꯕꯨ ꯐꯪꯅꯤ ꯍꯥꯏꯔꯗꯤ ꯃꯉꯣꯟꯗ ꯀꯤꯕ ꯂꯩꯇꯦ ꯑꯗꯨꯒ ꯅꯨꯄꯤꯕꯨ ꯄꯤꯅꯤ ꯍꯥꯏꯔꯗꯤ ꯄꯩꯁꯥꯁꯨ ꯄꯥꯝꯃꯨꯕ ꯂꯩꯇꯦ ꯁꯝꯅ ꯍꯥꯏꯔꯕꯗ ꯅꯨꯄꯤꯗꯤ ꯑꯦꯗꯤꯛ ꯂꯩ ꯍꯥꯏꯇꯥꯔꯦ ꯑꯗꯨꯒ ꯉꯥꯟꯕ ꯃꯥꯒ ꯇꯃꯨꯆꯧ ꯊꯥꯅꯜꯒꯁꯨ ꯍꯥꯟꯅꯅ ꯇꯤꯟꯅꯔꯝꯕ ꯃꯥꯜꯂꯤꯅꯦ ꯖꯣꯁꯅ ꯑꯗꯨꯗꯤ ꯋꯥꯁꯤ ꯊꯣꯛꯂꯛꯇ꯭ꯔꯣ ꯌꯦꯡꯉꯨꯅꯦ ꯅꯍꯥꯟ ꯐꯪꯂꯛꯈꯤꯕ ꯄꯥꯎꯗꯨꯁꯨ ꯃꯥꯁꯦ ꯅꯨꯄꯤ ꯑꯦꯗꯤꯛ ꯑꯣꯏ ꯍꯥꯏꯕ ꯄꯥꯎ ꯑꯃꯁꯨ ꯌꯥꯎꯔꯛꯈꯤ ꯑꯗꯨꯒ ꯉꯁꯤꯁꯨ ꯃꯥꯒꯤ ꯃꯔꯝꯗ ꯄꯥꯎ ꯈꯔꯁꯨ ꯐꯪꯂꯤꯁꯤꯒ ꯆꯥꯟꯅꯗ꯭ꯔꯣ ꯄ꯭ꯔꯂꯤꯟꯅ ꯑꯗꯨꯒ ꯑꯃꯅ ꯃꯥꯒꯤ ꯃꯊꯛꯇ ꯊꯥꯡꯒꯠꯂꯛꯂꯤꯕ ꯀꯦꯁꯁꯦ ꯐꯅꯌꯥꯝ ꯌꯥꯝꯃꯤ ꯑꯗꯨꯕꯨ ꯄꯩꯁꯥꯅ ꯈꯨꯗꯤꯡꯃꯛꯀꯤ ꯆꯤꯟꯃꯦꯟꯈꯤꯕꯅꯤ ꯂꯝ ꯊꯣꯛꯇꯕ ꯀꯔꯤꯁꯨ ꯈꯪꯖꯗꯕ ꯃꯤꯑꯣꯏ ꯈꯔꯅ ꯃꯥꯒꯤ ꯃꯄꯥꯟꯊꯣꯡꯒꯤ ꯁꯛꯇꯝꯗ ꯖꯁ ꯇꯧꯕꯒꯤ ꯋꯥꯅꯤ ꯑꯗꯨꯕꯨ ꯃꯍꯥꯛ ꯍꯟꯗꯛꯇꯤ ꯊꯩꯗꯨꯅ ꯆꯦꯟꯕ ꯌꯥꯔꯔꯣꯏ
lamnganbasu pen drive ama puthoraktuna kayam kuina mahaki kulotuna leiba ngamgani yengi tamo chongna magi dari hapa upumachatuda sise chiksina thamlambani thodok thoklaba matung aina check tawda thamkhibani adubu hojikti masi phangli ekhoi tawbiya basingdo tawna bhotnasi hojikti khutingmaki proof leridana magadai tana chenba ngambagi yengi muthaina bah poti sida leridana mai mat madumido ai samutang phuba yahuge hei I yam kai saitana sakhi jos noin phairei adai nang muthaina yarem ta khitawbagane mithai on thokai harakani nangidi nupa homdano I awabu pumba nakanda thamduna ngasi ka pullabaso khutpa sakre chapchana khre marup mari do ikoi koina da hanugum doinarak padawna drop drop tawi somda sunonglen masagi maral aduna yaikhombibu wari sanajaba ngamjadre mitsnakasu paw phaunadrabani mahag handakse itan tan thai yaikhombibuta uningbu pohalli adungai yaikhombi mabanigi wari sing tatana ningsingi adumna manglingai ngasisu mitsna call tawrei nonglen itan tana paikhali kainu nangna tawrise ai sibu kawrabra as mitsna tapna nganguba thingana ei sanungaiti adunani mitsna mabukning inung nungsina nang handak chen sam tawi nahangi thodukuna nang neise mirai baduna aina khalise kaigino nangai bu nungsidraba mitsna na themlakpani nonglen he hinadana mitsna ai ngakta pothage kol se thamo pothano haibana ti adubu nangi lohongbagi matam su leplabani aidi thengthabase pamde haibani sida nangna jahi amani haina tawra leise kaigino nang aibu mirai ge khallaba thamoi wajana hangjerakpani adubu handak mukti nonglen mitsna gi wahaitada magi awabu ubiramda koldu fatkakhe aduga wakhal khanduna lei ningsingba masa tanan kargi side aduda ngaduna poketa mukhut ani chanbu chandabu humduna nonglen college ge gate aduda mamit kopta yengduna lepli ngehaki matung yaikhombi nongnokduna makhut haiduna thoklei nonglen bu ubada harauna manakta changlei nonglen nokmi jelasira yaikhombi mangak thak nomduna punna gari da kakre jetkhre laptak maga thokminarakpa donal amadi sinthoini yengli sinthoidi wakhal amadaga nokmi jetkhriba ani duda yengi adubu donaldi thamoi chakna ningamda mapira thang yengjahowi gari da yaikhomina isai thawo kaise taninge nangba khangde phasaba yam romantic oiba ma nonglenu e aduga YouTube da changduna a romantic song haina thi mamangi thang na chongthoragle love knows no distance title du hek ubaga isai du thare volume do pikna lithaduna yam ingni isai du tai marak nonglen su ngangba yoksile love knows no distance love knows no time no matter where you are you'll always be mine through every moment through every tear love knows no distance love knows no fear in your heart and in mine too love knows no distance it's always true mafam du yoramale gari khamkhre nupi nupa anima kumtharei mafam adu garden amani yamna fajai makhal gi lerangsing suna satli yam ingna saba mafamni famfam semliba hat macha duda changduna famine ngasai lerakpa achaput singdu puthoktuna chamin na nonglenna mathangdadi restaurant sangsiko sida ifungfung unabase ahallaman singi mamangda su yam phasade talle ai restaurant changningde sida sumfamse kesadoroi nangise lana khaliro hengaubi restaurant haidi achapasabam khangaba nangna kekyoina khalurage achapasabam haijabai wani Manipuri da labor restaurant di mina phasana hainade adui saruk sumaina sumfamse ahal singi mamangda akoina siran turan tawrubadi natedana yai ai sum talaktori nang mawangse sum kaina machamina sahibasida nangna ibiyam thajadabadawna hek tawi
ꯑꯗꯨꯝꯅ ꯈꯟꯒꯅꯣ ꯑꯩ ꯅꯪꯉꯣꯟꯗ ꯂꯥꯟꯅꯒꯦꯁꯨ ꯈꯟꯕ ꯂꯩꯇꯤꯌꯦ ꯑꯁꯨꯝ ꯍꯥꯏꯕꯅꯤ ꯆꯞ ꯃꯥꯟꯅꯗ꯭ꯔꯣ ꯁꯤꯗꯁꯨ ꯅꯪꯉꯩ ꯑꯆꯥꯄꯣꯠ ꯆꯥꯃꯤꯟꯅꯩꯁꯤꯗꯤ ꯅꯪꯒꯤꯁꯦ ꯑꯩꯕꯨ ꯊꯥꯖꯕ ꯋꯥꯠꯄ ꯅꯠꯇꯕ ꯑꯃ ꯍꯦꯛ ꯎꯕ ꯐꯪꯉꯤ ꯑꯩ ꯅꯨꯡꯉꯥꯏꯇꯦ ꯅꯪꯅ ꯑꯩꯕꯨ ꯇꯁꯦꯡꯅ ꯊꯥꯖꯕ ꯅꯨꯡꯁꯤꯕ ꯑꯣꯏꯔꯝꯃꯗꯤꯅꯦ ꯅꯪ ꯑꯩꯅ ꯍꯥꯏꯔꯤꯕ ꯋꯥꯗꯁꯨ ꯌꯥꯐꯝꯗꯤ ꯊꯣꯛꯄ꯭ꯔꯥ ꯍꯥꯏꯅ ꯈꯟꯕꯅꯤ ꯑꯣꯀꯦ ꯑꯩꯅ ꯍꯦꯟꯖꯤꯟꯅ ꯈꯟꯕꯁꯨ ꯑꯣꯏꯔꯝꯕ ꯌꯥꯏ ꯐꯔꯦ ꯆꯠꯅꯕ ꯇꯧꯔꯁꯤ ꯑꯁꯤ ꯍꯥꯏꯗꯨꯅ ꯀꯝꯀꯝ ꯆꯠꯈꯤ ꯌꯥꯏꯈꯣꯝꯕꯤꯁꯨ ꯁꯣꯔ ꯁꯥꯡꯅ ꯍꯣꯟꯗꯣꯛꯇꯨꯅ ꯃꯇꯨꯡ ꯏꯟꯅꯔꯛꯏ ꯑꯅꯤꯗꯨꯅ ꯃꯐꯝꯗꯨ ꯊꯥꯗꯣꯛꯈꯤꯕꯒ ꯅꯥꯀꯟꯗ ꯂꯥꯞꯇꯛ ꯃꯈꯣꯏꯕꯨ ꯌꯦꯡꯂꯤꯕ ꯑꯃꯨꯕ ꯁꯦꯠꯄ ꯅꯨꯄꯥ ꯑꯗꯨꯅ ꯃꯤꯁꯛ ꯑꯃꯗ ꯄꯥꯎ ꯄꯤꯈꯤ ꯕꯣꯁ ꯆꯠꯈ꯭ꯔꯦ ꯅꯨꯡꯂꯦꯟꯒ ꯌꯥꯏꯈꯣꯝꯕꯤꯒꯁꯨ ꯂꯥꯛꯂꯦ ꯒꯥꯔꯤ ꯃꯅꯨꯡꯗ ꯑꯅꯤꯗꯨ ꯋꯥ ꯉꯥꯡꯅꯗꯦ ꯌꯥꯏꯈꯣꯝꯕꯤ ꯀꯤꯔꯨꯞ ꯌꯦꯡꯖꯩ ꯅꯨꯡꯂꯦꯟꯕꯨ ꯃꯇꯧꯗꯨ ꯁꯥꯎꯁꯤꯟꯅꯔꯝꯕ ꯅꯨꯡꯂꯦꯟ ꯁꯥꯎꯕ ꯉꯝꯗ꯭ꯔ ꯃꯥꯜꯂꯦ ꯅꯣꯛꯐꯦꯠ ꯇꯧꯗꯨꯅ ꯌꯥꯏꯈꯣꯝꯕꯤꯗ ꯈꯪꯌꯦꯡ ꯌꯦꯡꯂꯛꯏ ꯌꯥꯏꯈꯣꯝꯕꯤ ꯏꯈꯪ ꯈꯪꯉꯤ ꯃꯥꯅ ꯅꯨꯡꯂꯦꯟꯕꯨ ꯇꯁꯦꯡꯅ ꯅꯨꯡꯁꯤꯖꯕꯅꯤ ꯏꯀꯥꯏꯖꯕꯅꯤ ꯑꯗꯨꯅ ꯌꯥꯏꯈꯣꯝꯕꯤꯒꯤ ꯃꯇꯧꯗ ꯉꯥꯎꯔꯕ ꯅꯨꯡꯂꯦꯟ ꯃꯈꯨꯠ ꯑꯣꯏꯗꯨꯅ ꯌꯥꯏꯈꯣꯝꯕꯤꯒꯤ ꯇꯝꯄꯥꯛꯇ ꯊꯝꯂꯝꯕ ꯃꯈꯨꯠꯇꯨ ꯇꯥꯄꯥꯏꯁꯤꯜꯂꯛꯏ ꯌꯥꯏꯈꯣꯝꯕꯤ ꯏꯈꯪ ꯈꯪꯅ ꯃꯁꯥ ꯆꯣꯡꯈꯠꯂꯤ ꯑꯗꯨꯒ ꯃꯈꯨꯠꯇꯨ ꯈꯪꯁꯠꯁꯠꯈꯤ ꯅꯨꯡꯂꯦꯟ ꯄꯦꯟꯖꯗ ꯅꯣꯛꯅꯤꯡꯗ ꯅꯣꯛꯏ ꯋꯥ ꯑꯃꯗꯤ ꯍꯥꯏꯅꯤꯡꯉꯤ ꯑꯗꯨꯕꯨ ꯍꯥꯏꯕ ꯉꯝꯗ ꯂꯩ ꯅꯨꯡꯂꯦꯟ ꯈꯥꯡꯕ ꯉꯝꯂꯛꯇ꯭ꯔꯦ ꯌꯥꯏꯈꯣꯝꯕꯤꯅ ꯃꯥꯕꯨ ꯍꯩꯅꯗꯦ ꯍꯥꯏꯅ ꯈꯟꯈ꯭ꯔꯦ ꯅꯪꯒꯤ ꯅꯨꯡꯁꯤꯅꯔꯤꯁꯦ ꯆꯍꯤ 2 ꯐꯥꯔꯛꯇꯣꯔꯕꯅꯤ ꯌꯥꯏ ꯑꯗꯨꯒ ꯅꯪꯒꯤ ꯈꯨꯠ ꯈꯤꯇꯪ ꯐꯥꯎꯕ ꯁꯣꯛꯄ ꯌꯥꯗ꯭ꯔꯕꯗꯤ ꯅꯪꯅ ꯑꯩꯕꯨ ꯅꯨꯡꯁꯤ ꯍꯥꯏꯔꯤꯁꯦ ꯑꯩ ꯁꯨꯝ ꯈꯪꯗ꯭ꯔꯦ ꯒ꯭ꯌꯥꯟ ꯇꯥꯗꯦ ꯅꯪꯒꯤ ꯃꯑꯣꯡꯁꯦ ꯍꯩꯅꯗ꯭ꯔꯗꯤ ꯁꯦꯡꯅ ꯑꯗꯨꯝ ꯍꯥꯏꯌꯨ ꯑꯩ ꯏꯁꯥꯅ ꯂꯥꯞꯊꯣꯛꯆꯈꯤꯒꯦ ꯌꯥꯏꯈꯣꯝꯕꯤ ꯄꯥꯈꯠꯅ ꯅꯠꯇꯤꯌꯦ ꯅꯪ ꯂꯥꯟꯅ ꯈꯟꯈꯤꯅꯣ ꯌꯥꯔꯦ ꯌꯨꯝ ꯌꯧꯔꯦ ꯂꯩꯍꯧꯔꯣ ꯌꯥꯏꯈꯣꯝꯕꯤ ꯇꯤꯡꯉꯛ ꯌꯦꯡꯖꯔꯛꯏ ꯅꯨꯡꯂꯦꯟ ꯍꯟꯗꯛꯃꯨꯛꯇꯤ ꯇꯞꯊꯅ ꯑꯩ ꯁꯥꯎꯗꯦ ꯏꯔꯦꯟꯖꯅ ꯄꯣꯊꯥꯔꯣ ꯆꯠꯂꯨꯕꯒꯤꯁꯨ ꯋꯥꯔꯝꯃꯅꯤ ꯌꯥꯏꯈꯣꯝꯕꯤ ꯇꯞꯅ ꯍꯣꯏ ꯑꯗꯣ ꯌꯧꯔꯒ ꯍꯥꯏꯔꯛꯑꯣ ꯅꯨꯡꯂꯦꯟ ꯅꯣꯛꯐꯦꯠ ꯇꯧꯔꯒ ꯍꯥꯏꯗꯨꯅ ꯆꯠꯈꯤ ꯌꯥꯏꯈꯣꯝꯕꯤꯅ ꯒꯦꯠ ꯃꯅꯨꯡ ꯍꯦꯛ ꯂꯥꯟꯁꯤꯟꯈꯤꯕꯒ ꯂꯥꯞꯇ ꯈꯥꯝꯂꯤꯕ ꯒꯥꯔꯤ ꯃꯅꯨꯡꯗꯒꯤ ꯆꯤꯡꯈꯩ ꯃꯥꯕꯨ ꯃꯃꯤꯠꯀꯨꯞꯇ ꯌꯦꯡꯗꯨꯅ ꯂꯩꯍꯧꯏ ꯅꯨꯡꯂꯦꯟ ꯃꯌꯨꯝꯗ ꯍꯜꯂꯛꯄꯗ ꯃꯃꯥ ꯕꯤꯃꯣꯇꯥꯅ ꯅꯨꯄꯥ ꯃꯆꯥ ꯅꯌꯥꯝꯕꯗꯨꯕꯨ ꯉꯁꯥꯏꯗꯒꯤ ꯄꯥꯎ ꯐꯥꯎꯅꯕ ꯉꯝꯗꯦꯅꯦ ꯃꯥꯅ ꯂꯥꯛꯆꯅꯤꯗ ꯃꯥꯕꯨ ꯉꯥꯡꯕ ꯆꯥꯔꯣ ꯑꯗꯨꯕꯨ ꯏꯃꯥꯗꯤ ꯄꯥꯈꯠꯂꯤꯅꯦ ꯍꯥꯏꯅꯔꯤꯉꯩ ꯆꯤꯡꯈꯩꯒꯤ ꯒꯥꯔꯤ ꯊꯧꯖꯤꯜꯂꯛꯏ ꯇꯨ ꯂꯥꯛꯑꯦ ꯆꯤꯡꯈꯩ ꯆꯪꯂꯛꯇꯨꯅ ꯃꯅꯥꯎꯕꯨ ꯃꯨꯟꯅ ꯌꯦꯡꯗꯨꯅ ꯅꯪ ꯀꯥꯏꯗ ꯆꯠꯂꯨꯏ ꯊꯕꯛ ꯑꯃ ꯆꯠꯂꯨꯕꯅꯤ ꯇꯥꯃꯣ ꯁꯦꯔꯥꯟ ꯇꯨꯔꯥꯟ ꯇꯧꯗꯨꯅꯅꯦ ꯃꯇꯝ ꯃꯥꯡꯍꯟꯒꯅꯨ ꯅꯁꯥꯒꯤ ꯅꯊꯧꯗ ꯃꯥꯌꯣꯟꯁꯤꯜꯂꯨ ꯍꯣꯏ ꯇꯥꯃꯣ ꯆꯤꯡꯈꯩ ꯆꯪꯈ꯭ꯔꯦ ꯅꯨꯡꯂꯦꯟꯁꯨ ꯆꯪꯈ꯭ꯔꯦ ꯃꯃꯥ ꯕꯤꯃꯣꯇꯥ ꯃꯆꯤꯜꯗ ꯁꯣꯜꯍꯧꯏ ꯏꯆꯥ ꯄꯥꯈꯪ ꯑꯅꯤꯈꯛ ꯂꯩꯕꯁꯦ ꯃꯀꯣꯛꯁꯤꯡꯁꯦ ꯁꯣꯏꯔꯨꯝꯕ ꯉꯥꯛꯇ